ꯑꯍꯥꯟꯕꯃꯛꯇꯗ ꯃꯌꯥꯝꯒꯤ ꯀꯣꯛꯅꯅ ꯈꯨꯔꯨꯝꯖꯔꯤ ꯉꯁꯤꯗꯤ ꯃꯌꯥꯝꯒꯤꯗꯃꯛ ꯑꯦꯛꯁꯆꯦꯟꯖ ꯁ꯭ꯄꯣꯟꯁꯔꯤꯡ ꯗꯦꯠ ꯗꯤꯁꯇ꯭ꯔꯤꯛ ꯋꯥꯏꯁꯀꯤ ꯈꯥꯏꯗꯣꯛꯇꯨꯅ ꯀꯔꯝꯕ ꯗꯤꯄꯥꯔꯠꯃꯦꯟꯒꯤ ꯀꯔꯝꯕ ꯃꯇꯝꯗ ꯁ꯭ꯄꯣꯟꯁꯔꯤꯡ ꯗꯦꯠ ꯂꯩ ꯍꯥꯏꯕꯗꯨ ꯄꯨꯗꯨꯅ ꯂꯥꯛꯆꯔꯦ꯫ ꯃꯌꯥꯝꯅ ꯈꯧꯔꯥꯡꯅ ꯉꯥꯏꯅꯔꯝꯕ ꯄ꯭ꯔꯤ ꯄ꯭ꯔꯥꯏꯃꯥꯔꯤ ꯇꯤꯆꯔ ꯁ꯭ꯄꯣꯟꯁꯔ ꯗꯦꯠ ꯑꯃꯗꯤ ꯄ꯭ꯔꯥꯏꯃꯥꯔꯤ ꯇꯤꯆꯔꯒꯤ ꯁ꯭ꯄꯣꯟꯁꯔꯤꯡ ꯗꯦꯠ ꯂꯣꯏꯅꯅ ꯑꯇꯣꯞꯄ ꯗꯤꯄꯥꯔꯠꯃꯦꯟ ꯀꯌꯥꯒꯤ ꯁ꯭ꯄꯣꯟꯁꯔ ꯊꯥꯔꯤꯕꯁꯤꯡꯁꯤ ꯃꯌꯥꯝ ꯄꯨꯟꯅ ꯚꯤꯗꯤꯑꯣꯁꯤꯗ ꯃꯤꯠꯌꯦꯡ ꯇꯥꯃꯤꯟꯅꯁꯤ꯫ ꯍꯥꯏꯔꯤꯕ ꯁꯤꯒꯨꯝꯕ ꯀꯥꯟꯅꯔꯕ ꯊꯕꯛꯀꯤ ꯏꯟꯐꯣꯔꯃꯦꯁꯟ ꯖꯣꯕ ꯑꯅꯧ ꯃꯌꯥꯝꯅ ꯐꯪꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯨ꯫ ꯏꯝꯐꯥꯜ ꯏꯁ ꯗꯤꯁꯇ꯭ꯔꯤꯛꯀꯤ ꯑꯣꯏꯅ ꯁ꯭ꯄꯣꯟꯁꯔꯤꯡ ꯗꯦꯠꯁꯤꯡꯁꯦ ꯀꯔꯝꯕ ꯗꯤꯄꯥꯔꯠꯃꯦꯟꯒꯤ ꯀꯔꯝꯕ ꯗꯦꯠꯇ ꯁ꯭ꯄꯣꯟꯁꯔ ꯊꯥꯏ ꯍꯥꯏꯕꯗꯨ ꯃꯌꯥꯝ ꯄꯨꯟꯅ ꯌꯦꯡꯃꯤꯟꯅꯁꯦ꯫ ꯃꯔꯛ ꯊꯠꯅ ꯑꯣꯟꯂꯥꯏꯟ ꯁꯥꯔꯇꯤꯐꯥꯏꯗ ꯀꯝꯄ꯭ꯌꯨꯇꯔ ꯀꯣꯔꯁ ꯑꯃ ꯍꯧꯖꯒꯗꯣꯔꯤ꯫ ꯍꯥꯏꯔꯤꯕ ꯀꯝꯄ꯭ꯌꯨꯇꯔ ꯀꯣꯔꯁꯁꯤ ꯂꯥꯛꯏꯕ ꯑꯦꯄ꯭ꯔꯤꯜꯒꯤ ꯇꯥꯡ 11ꯗ ꯍꯧꯒꯅꯤ꯫ ꯃꯌꯥꯝꯅ ꯔꯦꯖꯤꯁꯇꯔ ꯇꯧꯁꯟꯕꯤꯕ ꯌꯥꯔꯒꯅꯤ꯫ ꯑꯍꯥꯟꯕꯗ ꯁ꯭ꯇꯦꯠ ꯑꯦꯀꯥꯗꯃꯤ ꯇ꯭ꯔꯦꯅꯤꯡꯒꯤ ꯑꯣꯏꯅ ꯁ꯭ꯄꯣꯟꯁꯔꯤꯡ ꯗꯦꯠꯁꯦ 3 ꯑꯦꯄ꯭ꯔꯤꯜꯗꯒꯤ 5 ꯑꯦꯄ꯭ꯔꯤꯜ ꯐꯥꯎꯕ, ꯑꯦꯒ꯭ꯔꯤꯀꯜꯆꯔꯒꯤ 3 ꯑꯦꯄ꯭ꯔꯤꯜꯗꯒꯤ 5 ꯑꯦꯄ꯭ꯔꯤꯜ, ꯄ꯭ꯔꯤ ꯄ꯭ꯔꯥꯏꯃꯥꯔꯤ ꯇꯤꯆꯔ ꯃꯌꯥꯝꯅ ꯈꯧꯔꯥꯡꯅ ꯉꯥꯏꯔꯛꯄ ꯍꯥꯏꯔꯤꯕ ꯀꯩꯅꯣꯁꯤꯒꯤ ꯁ꯭ꯄꯣꯟꯁꯔꯤꯡ ꯗꯦꯠꯁꯤꯅ ꯗꯦꯠ 3, 4, 5 ꯑꯃꯗꯤ 8 ꯑꯦꯄ꯭ꯔꯤल, ꯄ꯭ꯔꯥꯏꯃꯥꯔꯤ ꯇꯤꯆꯔꯒꯤ ꯑꯣꯏꯅ ꯗꯦꯠ 8, 10 ꯑꯃꯗꯤ 12 ꯑꯦꯄ꯭ꯔꯤꯜ ꯑꯣꯏꯔꯅꯤ꯫ ꯏꯝꯐꯥꯜ ꯋꯦꯁ ꯗꯤꯁꯇ꯭ꯔꯤꯛꯀꯤ ꯑꯣꯏꯅ ꯁ꯭ꯄꯣꯟꯁꯔꯤꯡ ꯗꯤꯄꯥꯔꯠꯃꯦꯟꯁꯤꯡꯁꯦ ꯑꯍꯥꯟꯕꯗ ꯂꯩꯔꯤꯁꯦ ꯁꯣꯁꯤꯌꯦꯜ ꯋꯦꯜꯐꯤꯌꯔꯒꯤ ꯗꯦꯠ 3ꯗꯒꯤꯅ 5 ꯑꯦꯄ꯭ꯔꯤꯜ ꯐꯥꯎꯕ, ꯑꯦꯒ꯭ꯔꯤꯀꯜꯆꯔꯒꯤ 3ꯗꯒꯤ 5 ꯑꯦꯄ꯭ꯔꯤꯜ, ꯄ꯭ꯔꯥꯏꯃꯥꯔꯤ ꯇꯤꯆꯔꯒꯤ ꯑꯣꯏꯅ ꯗꯦꯠ 3ꯅꯦ, 4ꯅꯦ, 5 ꯑꯃꯗꯤ 8 ꯑꯦꯄ꯭ꯔꯤꯜꯗ ꯊꯥꯒꯅꯤ ꯁ꯭ꯄꯣꯟꯁꯔꯤꯡꯁꯦ꯫ ꯄ꯭ꯔꯤ ꯄ꯭ꯔꯥꯏꯃꯥꯔꯤ ꯇꯤꯆꯔꯒꯤ ꯑꯣꯏꯅ ꯗꯦꯠ 8, 10 ꯑꯃꯗꯤ 12 ꯑꯦꯄ꯭ꯔꯤꯜꯗ꯫ ꯑꯔꯣꯏꯕꯗ ꯂꯩꯔꯤꯁꯤꯅ ꯃꯥꯏꯅꯔ ꯏꯔꯤꯒꯦꯁꯟꯒꯤ ꯑꯣꯏꯅ 3 ꯑꯦꯄ꯭ꯔꯤꯜꯗꯒꯤꯅ 5 ꯑꯦꯄ꯭ꯔꯤꯜ ꯐꯥꯎꯕ ꯁ꯭ꯄꯣꯟꯁꯔ ꯊꯥꯒꯅꯤ꯫ ꯃꯌꯥꯝ ꯄ꯭ꯔꯥꯏꯃꯥꯔꯤꯒ ꯄ꯭ꯔꯤ ꯄ꯭ꯔꯥꯏꯃꯥꯔꯤꯒꯤ ꯁ꯭ꯄꯣꯟꯁꯔ ꯂꯧꯕ ꯆꯠꯄ ꯃꯇꯝꯗ ꯗꯦꯠꯁꯦ ꯃꯨꯟꯅ ꯌꯦꯡꯉ ꯆꯠꯄꯤꯌꯨ, ꯁꯣꯏꯔꯗꯤ ꯅꯨꯡꯉꯥꯏꯔꯣꯏ꯫ ꯃꯊꯪꯗ ꯂꯥꯛꯏꯕ ꯗꯤꯁꯇ꯭ꯔꯤꯛꯁꯤꯅ ꯊꯧꯕꯥꯜ ꯑꯃꯗꯤ ꯀꯛꯆꯤꯡꯒꯤ ꯑꯣꯏꯅ ꯆꯞ ꯃꯥꯟꯅꯔꯦ ꯃꯥꯒꯤ ꯁ꯭ꯄꯣꯟꯁꯔꯤꯡ ꯗꯤꯄꯥꯔꯠꯃꯦꯟꯒꯤ ꯗꯦꯠꯁꯤꯡꯁꯦ꯫ ꯑꯍꯥꯟꯕꯗ ꯁꯣꯁꯤꯌꯦꯜ ꯋꯦꯜꯐꯤꯌꯔꯒꯤ ꯑꯣꯏꯅ ꯗꯦꯠ 1ꯗꯒꯤ ꯑꯦꯄ꯭ꯔꯤꯜꯒꯤ ꯍꯥꯏꯕꯗꯤ ꯁ꯭ꯄꯣꯟꯁꯔ ꯊꯥꯕ ꯍꯧꯈ꯭ꯔꯦ, ꯑꯗꯨꯒ ꯑꯦꯄ꯭ꯔꯤꯜꯒꯤ 4 ꯐꯥꯎꯕ ꯊꯥꯔꯅꯤ꯫ ꯑꯦꯒ꯭ꯔꯤꯀꯜꯆꯔꯒꯤꯅ ꯗꯦꯠ 3ꯗꯒꯤꯅ 5 ꯑꯦꯄ꯭ꯔꯤल ꯐꯥꯎꯕ, ꯄ꯭ꯔꯥꯏꯃꯥꯔꯤ ꯇꯤꯆꯔꯒꯤ ꯗꯦꯠ 2ꯗꯒꯤ 4 ꯑꯦꯄ꯭ꯔꯤꯜ ꯐꯥꯎꯕ, ꯃꯥꯒꯤꯗꯤ ꯌꯥꯝ ꯀꯨꯏꯅ ꯊꯥꯗꯦꯀꯣ ꯑꯩꯈꯣꯏꯒꯤ ꯁ꯭ꯄꯣꯟꯁꯔꯤꯡꯁꯦ꯫ ꯑꯗꯨꯒ ꯄ꯭ꯔꯤ ꯄ꯭ꯔꯥꯏꯃꯥꯔꯤ ꯇꯤꯆꯔꯒꯤꯅ ꯑꯃꯨꯛ ꯗꯦꯠ 4ꯗꯒꯤ 10 ꯐꯥꯎꯕ, ꯃꯥꯏꯅꯔ ꯏꯔꯤꯒꯦꯁꯟꯒꯤ ꯗꯦꯠ 1ꯗꯒꯤ 4 ꯐꯥꯎꯕ, ꯃꯥꯏꯅꯔ ꯏꯔꯤꯒꯦꯁꯟꯁꯨ ꯑꯩꯈꯣꯏ ꯁ꯭ꯄꯣꯟꯁꯔ ꯊꯥꯕ ꯍꯧꯈ꯭ꯔꯦ꯫ ꯃꯊꯪꯗ MPSCꯅ ꯂꯧꯕ ꯑꯩ ꯃꯃꯥꯡꯗꯁꯨ ꯚꯤꯗꯤꯑꯣ ꯁꯦꯝꯖꯈ꯭ꯔꯕꯅꯦ꯫ ꯍꯥꯏꯔꯤꯕ ꯚꯤꯗꯤꯑꯣꯗꯣ ꯑꯩ ꯂꯤꯡꯛꯇꯣ ꯑꯩ ꯍꯥꯞꯄ ꯊꯝꯖꯔꯝꯃꯒꯦ ꯗꯤꯁꯀ꯭ꯔꯤꯞꯁꯟꯗ, ꯑꯗꯨ ꯃꯌꯥꯝ ꯆꯪꯉ ꯌꯦꯡꯕꯤꯌꯨ꯫ MPSCꯅ ꯂꯧꯕꯒꯤ ꯁ꯭ꯄꯣꯟꯁꯔꯤꯡ ꯗꯦꯠꯁꯤꯅ ꯗꯦꯠ 4ꯗꯒꯤ ꯗꯦꯠ 4 ꯐꯥꯎꯕ ꯑꯣꯏꯗꯣꯏꯕꯀꯣ, 1 ꯑꯦꯄ꯭ꯔꯤꯜꯗꯒꯤ꯫ ꯑꯗꯨꯒ MSPDCLꯒꯤꯅ ꯑꯦꯄ꯭ꯔꯤꯜꯒꯤ ꯇꯥꯡ 10ꯗꯒꯤꯅ ꯑꯦꯄ꯭ꯔꯤꯜꯒꯤ ꯇꯥꯡ 15 ꯐꯥꯎ ꯑꯣꯏꯗꯣꯏꯕ꯫ ꯑꯗꯨꯒ ꯃꯌꯥꯝ ꯑꯩꯈꯣꯏ ꯃꯅꯤꯄꯨꯔ ꯒꯃꯦꯟ ꯖꯣബ്ꯁꯦ ꯑꯦꯄ꯭ꯂꯥꯏ ꯇꯧꯒꯦ ꯍꯥꯏꯇꯥꯔꯒꯗꯤ ꯑꯩꯈꯣꯏꯅ ꯃꯥꯒꯤ ꯄ꯭ꯔꯣꯁꯦꯁꯁꯦ ꯑꯍꯥꯟꯕꯗ ꯑꯩꯈꯣꯏ 10 ꯅꯠꯇ꯭ꯔꯒ 12 ꯍꯦꯛ ꯄꯥꯁ ꯇꯧ ꯂꯣꯏꯕꯒ ꯑꯦꯝꯄ꯭ꯂꯣꯏꯃꯦꯟ ꯑꯦꯛꯁꯆꯦꯟꯖ ꯁꯥꯔꯇꯤꯐꯤꯀꯦꯠꯁꯦ ꯇꯥꯟꯅꯔꯒ ꯄꯥꯏꯕꯤꯒꯗꯕꯅꯤ꯫ ꯑꯗꯨꯒ ꯑꯦꯛꯁꯆꯦꯟꯖ ꯀꯥꯔꯗ ꯅꯠꯇ꯭ꯔꯒ ꯁꯥꯔꯇꯤꯐꯤꯀꯦꯠꯁꯦ ꯂꯩꯇꯥꯔꯒꯗꯤ ꯃꯤ ꯑꯗꯨꯒꯤ ꯑꯩꯈꯣꯏꯒꯤ ꯃꯇꯝ ꯆꯥꯅ ꯑꯞꯗꯦꯠ ꯇꯧꯕꯤꯕ, ꯔꯤꯅ꯭ꯌꯨ ꯇꯧꯕꯤꯒꯗꯕꯅꯤ꯫ ꯑꯗꯨꯒ ꯑꯩꯈꯣꯏꯅ ꯑꯦꯝꯄ꯭ꯂꯣꯏꯃꯦꯟ ꯑꯦꯛꯁꯆꯦꯟꯖ ꯀꯥꯔꯗ ꯅꯠꯇ꯭ꯔꯒ ꯁꯥꯔꯇꯤꯐꯤꯀꯦꯠꯁꯦ ꯄꯥꯏꯔꯀꯥꯟꯗ ꯑꯩꯈꯣꯏꯅ ꯁ꯭ꯄꯣꯟꯁꯔ ꯅꯝꯕꯔꯁꯦ ꯑꯩꯈꯣꯏꯅ ꯑꯦꯛꯁꯆꯦꯟꯖ ꯑꯣꯐꯤꯁ ꯗꯤꯁꯇ꯭ꯔꯤꯛꯀꯤ ꯂꯩꯔꯤꯕ, ꯑꯩꯅ ꯏꯝꯐꯥꯜ ꯋꯦꯁꯀꯤ ꯑꯣꯏꯔꯗꯤ ꯑꯩ ꯏꯝꯐꯥꯜ ꯋꯦꯁ ꯆꯠꯂꯅꯤ, ꯏꯁꯀꯤ ꯑꯣꯏꯔꯗꯤ ꯏꯁꯇ ꯆꯠꯂꯅꯤ꯫ ꯏꯁꯀꯤ ꯑꯦꯛꯁꯆꯦꯟꯖ ꯑꯣꯐꯤꯁꯇ, ꯗꯤꯁꯇ꯭ꯔꯤꯛꯀꯤ ꯑꯦꯛꯁꯆꯦꯟꯖ ꯑꯣꯐꯤꯁꯇ ꯑꯩꯒꯤ ꯑꯦꯛꯁꯆꯦꯟꯖ ꯁꯥꯔꯇꯤꯐꯤꯀꯦꯠ ꯅꯠꯇ꯭ꯔꯒ ꯀꯥꯔꯗꯇꯣ ꯄꯨꯔ ꯆꯠꯂꯒ ꯑꯩꯅ ꯄꯥꯝꯃꯤꯕ ꯊꯕꯛꯇꯨꯒꯤ ꯁ꯭ꯄꯣꯟꯁꯔ ꯅꯝꯕꯔ ꯂꯧꯕꯤꯒꯗꯕꯅꯤ꯫ ꯍꯥꯏꯔꯤꯕ ꯁ꯭ꯄꯣꯟꯁꯔ ꯅꯝꯕꯔꯁꯦ ꯂꯧꯔꯕ ꯃꯇꯨꯡꯗ ꯑꯩꯈꯣꯏꯅ ꯄꯥꯝꯃꯤꯕ ꯊꯕꯛ ꯑꯗꯨꯒꯤ ꯗꯤꯄꯥꯔꯠꯃꯦꯟ ꯑꯗꯨꯒꯤ ꯍꯥꯏꯇꯥꯔꯦꯀꯣ, ꯗꯤꯄꯥꯔꯠꯃꯦꯟ ꯑꯗꯨꯒꯤ ꯐꯣꯔꯝꯁꯦ ꯑꯩꯈꯣꯏꯅ ꯑꯣꯐꯂꯥꯏꯟꯗ ꯅꯠꯇ꯭ꯔꯒ ꯑꯣꯟꯂꯥꯏꯟꯗ ꯂꯧꯕꯤꯔꯅꯤ꯫ ꯑꯗꯨꯒꯤ ꯃꯇꯨꯡꯗ ꯑꯩꯈꯣꯏꯅ ꯑꯦꯄ꯭ꯂꯥꯏ ꯇꯧꯕꯤꯒꯗꯕꯅꯤꯀꯣ꯫ ꯁ꯭ꯄꯣꯟꯁꯔ ꯅꯝꯕꯔ, ꯑꯦꯛꯁꯆꯦꯟꯖ ꯁꯥꯔꯇꯤꯐꯤꯀꯦꯠ ꯌꯥꯎꯔꯒ ꯑꯦꯄ꯭ꯂꯥꯏ ꯇꯧꯕꯤꯒꯗꯕꯅꯤ꯫ ꯑꯗꯨ ꯌꯥꯎꯗ ꯇꯥꯔꯒꯗꯤ ꯍꯌꯦꯡ ꯔꯤꯖꯦꯛ ꯆꯠꯂꯛꯄꯒꯤ ꯆꯥꯟꯁ ꯌꯥꯝ ꯊꯤꯅ ꯋꯥꯡꯉꯦ꯫ ꯑꯗꯨꯒ ꯑꯩꯈꯣꯏꯅ ꯑꯦꯝꯄ꯭ꯂꯣꯏꯃꯦꯟ ꯑꯦꯛꯁꯆꯦꯟꯖ ꯁꯥꯔꯇꯤꯐꯤꯀꯦꯠꯁꯦ ꯑꯩꯈꯣꯏꯒꯤ ꯊ꯭ꯔꯨꯗꯩ ꯇꯥꯟꯕꯤꯅꯤꯡꯉꯦ ꯍꯥꯏꯇꯥꯔꯒꯗꯤ ꯃꯥꯒꯤ ꯔꯤꯀ꯭ꯋꯥꯌꯔ ꯗꯣꯀꯨꯃꯦꯟꯁꯤꯡꯁꯦ ꯑꯦꯝꯄ꯭ꯂꯣꯏꯃꯦꯟ ꯑꯦꯛꯁꯆꯦꯟꯖ ꯁꯥꯔꯇꯤꯐꯤꯀꯦꯠ ꯇꯥꯟꯕ ꯃꯇꯝꯗ ꯑꯍꯥꯟꯕꯗ ꯂꯩꯔꯤꯁꯦ ꯑꯩꯈꯣꯏ ꯔꯤꯁꯦꯟ ꯅꯠꯇ꯭ꯔꯒ ꯂꯦꯇꯦꯁ ꯄꯥꯁꯄꯣꯔꯠ ꯐꯣꯇꯣ, ꯍꯥꯏꯗꯤ ꯐꯣꯇꯣ ꯄꯥꯁꯄꯣꯔꯠ ꯀꯥꯞꯄ ꯀꯨꯏꯗ꯭ꯔꯤꯕ ꯑꯣꯏꯒꯗꯕꯀꯣ꯫ ꯑꯗꯨꯒ ꯃꯥꯒꯤ ꯑꯙꯥꯔ ꯕꯦꯛ ꯑꯦꯟ ꯐ꯭ꯔꯟꯠ, ꯑꯗꯨꯒ ꯏꯖꯨꯀꯦꯁꯅꯦꯜ ꯃꯥꯔꯛꯁꯤꯠ, 10 ꯂꯣꯏꯔꯒꯅ 10ꯒꯤ, 12 ꯂꯣꯏꯔꯒꯅ 12 ꯐꯥꯎꯕꯒꯤ, ꯒ꯭ꯔꯦꯖꯨꯑꯦꯁꯟ ꯂꯣꯏꯔꯒꯅ 10ꯅꯦ, 12ꯅ ꯒ꯭ꯔꯦꯖꯨꯑꯦꯁꯟꯒꯤ, ꯃꯥꯁꯇꯔ ꯂꯣꯏꯔꯒꯅ ꯃꯥꯁꯇꯔ ꯐꯥꯎꯕꯒꯤ ꯑꯗꯨꯒꯤ ꯏꯖꯨꯀꯦꯁꯅꯦꯜ ꯃꯥꯔꯛꯁꯤꯠꯇꯣ ꯊꯥꯕꯤꯔꯛꯄ ꯌꯥꯔꯦ ꯑꯩꯈꯣꯏꯗ ꯊꯥꯖꯤꯟꯒꯦ ꯍꯥꯏꯇꯥꯔꯒꯗꯤ꯫ ꯑꯗꯨꯒ ꯃꯥꯒꯤ ꯚꯦꯂꯤꯠ ꯃꯣꯕꯥꯏꯜ ꯅꯝꯕꯔ, ꯍꯥꯏꯗꯤ ꯀꯣꯜ, SMS ꯌꯥꯕ ꯑꯣꯏꯒꯗꯕꯀꯣ꯫ ꯃꯊꯪꯗꯅ ꯀꯥꯁ ꯁꯥꯔꯇꯤꯐꯤꯀꯦꯠ ꯑꯩꯈꯣꯏ OBC, SC, ST ꯂꯩꯕ ꯁꯨꯃꯥꯏꯅ ꯁꯤꯒꯤ ꯀꯥꯁ ꯁꯥꯔꯇꯤꯐꯤꯀꯦꯠ ꯂꯩꯇꯥꯔꯦ ꯑꯗꯨ ꯄꯤꯕꯤꯒꯗꯕ꯫ ꯖꯦꯅꯔꯦꯜ ꯑꯣꯏꯇꯥꯔꯒꯗꯤ ꯀꯥꯁ ꯁꯥꯔꯇꯤꯐꯤꯀꯦꯠ ꯆꯪꯉꯔꯣꯏ꯫ ꯍꯥꯏꯔꯤꯕꯁꯤꯡꯁꯦ ꯑꯩꯈꯣꯏꯒꯤ ꯊ꯭ꯔꯨꯗꯩ ꯇꯧꯕꯤꯒꯦ ꯍꯥꯏꯇꯥꯔꯗꯤ ꯃꯈꯥꯒꯤ ꯗꯤꯁꯀ꯭ꯔꯤꯞꯁꯟꯗ ꯑꯩ ꯃꯣꯕꯥꯏꯜ ꯅꯝꯕꯔ ꯍꯥꯞꯆꯔꯝꯒꯦ꯫ ꯍꯥꯏꯔꯤꯕ ꯃꯣꯕꯥꯏꯜ ꯅꯝꯕꯔꯗꯨꯗ ꯑꯗꯨꯝ ꯗꯣꯀꯨꯃꯦꯟꯁꯤꯡꯁꯦ ꯊꯥꯖꯟꯕꯤꯔꯛꯑꯒ ꯑꯦꯝꯄ꯭ꯂꯣꯏꯃꯦꯟ ꯑꯦꯛꯁꯆꯦꯟꯖ ꯁꯥꯔꯇꯤꯐꯤꯀꯦꯠ ꯂꯧꯕꯤꯕ ꯌꯥꯒꯅꯤ꯫